ꯑꯍꯥꯟꯕꯃꯛꯇꯗ ꯁꯂꯥꯏ ꯁ꯭ꯇꯣꯔꯤ ꯆꯦꯅꯦꯜ ꯑꯁꯤꯒꯤ ꯃꯍꯨꯠ ꯁꯤꯟꯖꯗꯨꯅ ꯃꯤꯇꯩꯂꯩꯃ ꯅꯃꯥꯏꯔꯛꯄꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯃꯤꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯔꯒ ꯂꯥꯛꯆꯔꯤ꯫ ꯋꯥꯔꯤ ꯑꯁꯤꯒꯤ ꯃꯃꯤꯡꯅ ꯃꯅꯦꯝ ꯅꯨꯡꯁꯤꯕꯤ ꯉꯝꯗ꯭ꯔꯕ ꯃꯧ꯫ ꯋꯥꯔꯤ ꯑꯁꯤꯕꯨ ꯈꯨꯠ ꯊꯥꯕꯤꯔꯤꯕꯅ ꯑꯊꯧꯕ ꯃꯩꯇꯩ꯫ ꯋꯥꯔꯤ ꯑꯁꯤ ꯄꯥꯊꯣꯛꯆꯕꯗ ꯁꯣꯏꯈꯤꯕ ꯂꯥꯟꯈꯤꯕ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯌꯨ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯑꯍꯥꯡꯕ ꯃꯐꯝꯗꯨ ꯂꯥꯏꯔꯩꯄꯥꯛꯁꯨ ꯃꯥꯜꯂꯤꯗꯣ, ꯑꯉꯧꯕ ꯂꯩꯆꯤꯟ ꯅꯣꯡꯐꯥꯏ ꯃꯔꯛꯇꯣ, ꯃꯀꯣꯛ ꯃꯐꯤ ꯏꯉꯧ ꯉꯧ, ꯑꯍꯜ ꯑꯅꯤꯈꯛ ꯑꯉꯧꯕ ꯂꯩꯆꯤꯟꯒꯤ ꯃꯔꯛꯇ ꯌꯥꯝ ꯅꯨꯡꯁꯤꯅꯅ ꯃꯈꯨꯠ ꯁꯝꯅꯅ ꯆꯠꯂꯤ꯫ ꯃꯈꯣꯏ ꯑꯅꯤꯗꯨ ꯌꯦꯡꯅꯅ ꯅꯨꯡꯁꯤꯕ ꯋꯥꯔꯤ ꯀꯌꯥ ꯁꯥꯔꯤ, ꯃꯣꯃꯣꯟ ꯃꯤꯅꯣꯛꯁꯨ ꯇꯝꯃꯤꯟꯅꯔꯤ꯫ ꯑꯍꯜ ꯅꯨꯄꯥ ꯑꯗꯨꯅ ꯑꯍꯜ ꯅꯨꯄꯤ ꯑꯗꯨꯕꯨ ꯆꯍꯤ ꯀꯌꯥ ꯉꯥꯏꯖꯔꯛꯄ ꯃꯥꯜꯂꯤ ꯂꯥꯏꯒꯤ ꯂꯥꯏꯔꯩꯄꯥꯛ ꯑꯗꯨꯗ꯫ ꯉꯁꯤꯗꯒꯤ ꯆꯍꯤ 25ꯒꯤ ꯃꯃꯥꯡꯒꯤ ꯋꯥꯔꯤꯅꯤ꯫ ꯈꯨꯜ ꯑꯃꯗ ꯃꯇꯩ ꯃꯅꯥꯎ ꯑꯅꯤꯈꯛ ꯂꯩꯔꯝꯃꯤ꯫ ꯅꯨꯄꯤ ꯑꯗꯨꯒꯤ ꯃꯃꯤꯡꯅ ꯊꯣꯏꯕꯤ ꯀꯧꯏ, ꯑꯗꯨꯒ ꯅꯨꯄꯥ ꯑꯗꯨꯒꯤ ꯃꯃꯤꯡꯅ ꯆꯥꯎꯕ ꯀꯧꯏ꯫ ꯊꯣꯏꯕꯤꯗꯨ ꯃꯁꯥꯁꯨ ꯋꯥꯏ ꯁꯪꯂꯝꯗꯦ꯫ ꯅꯣꯡꯃ ꯊꯣꯏꯕꯤꯅ ꯃꯄꯨꯔꯣꯏꯕ ꯆꯥꯎꯕ ꯊꯕꯛ ꯆꯠꯈꯤꯕꯗꯨ ꯍꯜꯂꯛꯄ ꯌꯥꯝꯅ ꯋꯥꯅ ꯉꯥꯏꯖꯔꯝꯃꯤ꯫ ꯆꯥꯎꯕꯗꯨ ꯊꯕꯛ ꯍꯜꯂꯛꯇꯨꯅ ꯏꯃꯨꯡꯗ ꯆꯪꯉꯛꯏ꯫ ꯆꯥꯎꯕꯅ ꯊꯣꯏꯕꯤꯕꯨ ꯃꯄꯥꯟꯗꯒꯤ ꯀꯧꯔꯛꯏ꯫ "ꯊꯣꯏꯕꯤ, ꯇꯥꯕ꯭ꯔꯣ? ꯊꯣꯏꯕꯤ, ꯅꯪꯕꯨ ꯀꯥꯏꯗ ꯂꯩꯒꯦ? ꯑꯩ ꯍꯜꯂꯛꯑꯦ꯫" ꯆꯥꯎꯕꯗꯨ ꯊꯣꯏꯕꯤꯕꯨ ꯅꯨꯡꯁꯤꯅ ꯀꯧꯕꯤꯗꯨꯅ ꯏꯃꯨꯡꯗ ꯆꯪꯉꯛꯏ꯫ ꯑꯗꯨꯕꯨ ꯊꯣꯏꯕꯤꯗꯤ ꯌꯥꯝꯅ ꯋꯥꯅ ꯃꯤꯠꯀꯤ ꯄꯤꯔꯥꯡꯒ ꯂꯣꯏꯅꯅ, "ꯇꯥꯔꯤꯕ꯭ꯔꯣ? ꯃꯣꯏꯕꯥ, ꯑꯩ ꯆꯥꯛꯈꯨꯝꯗ ꯂꯩꯔꯤꯌꯦ꯫" ꯊꯣꯏꯕꯤꯅ ꯌꯥꯝꯅ ꯋꯥꯅ ꯈꯨꯝꯂꯛꯄ ꯈꯣꯟꯖꯦꯜꯗꯨꯗ ꯆꯥꯎꯕꯗꯨ ꯌꯥꯝꯅ ꯄꯥꯈꯠꯅ ꯆꯦꯟꯁꯤꯜꯂꯛꯏ꯫ ꯊꯣꯏꯕꯤꯕꯨ ꯀꯣꯟꯈꯠꯇꯨꯅ ꯍꯥꯏꯔꯛꯏ, "ꯊꯣꯏꯕꯤ, ꯅꯪꯕꯨ ꯀꯩꯗꯧꯔꯒꯦ? ꯁꯦ, ꯀꯩꯗꯧꯔꯒꯦꯕ?" "ꯄꯨꯛꯁꯦ ꯌꯥꯝꯅ ꯅꯥꯏꯌꯦ ꯉꯁꯤꯗꯤ ꯃꯄꯥ꯫" "ꯏꯃꯥ ꯃꯥꯏꯕꯤ ꯀꯧꯔꯨꯒꯦ ꯑꯩ ꯊꯨꯅ꯫ ꯅꯪ ꯁꯤꯗꯩꯁꯤꯗ ꯂꯦꯡꯗꯅ ꯂꯩꯔꯝꯃꯨꯀꯣ꯫ ꯑꯩ ꯆꯦꯜꯂꯦ꯫" ꯆꯥꯎꯕꯗꯨ ꯆꯦꯟꯈ꯭ꯔꯦ꯫ ꯊꯣꯏꯕꯤꯗꯨ ꯑꯅꯥꯕ ꯃꯕꯨꯛꯇꯨ ꯄꯥꯏꯔꯒ ꯋꯥꯅ ꯈꯥꯡꯍꯧꯔꯤ꯫ ꯊꯣꯏꯕꯤꯗꯨ ꯑꯅꯥꯕ ꯈꯥꯡꯕꯗ ꯃꯁꯥ ꯄꯨꯝꯕ ꯍꯨꯃꯥꯡ ꯀꯥꯡꯂꯝꯃꯤ꯫ ꯃꯤꯀꯨꯞ ꯈꯔꯒꯤ ꯇꯨꯡ ꯆꯥꯎꯕꯁꯨ ꯑꯃꯥꯏꯕꯤ ꯑꯃ ꯄꯨꯔꯛꯑꯒ ꯂꯥꯛꯏ꯫ ꯊꯣꯏꯕꯤꯗꯤ ꯆꯥꯛꯈꯨꯝꯗ ꯊꯔꯣ ꯃꯔꯣ ꯑꯣꯜꯂꯒ ꯋꯥꯅ ꯈꯥꯡꯂꯤ꯫ ꯆꯥꯎꯕꯅ, "ꯊꯣꯏꯕꯤ, ꯏꯃꯥ ꯑꯃꯥꯏꯕꯤ ꯂꯥꯛꯑꯦ꯫ ꯏꯃꯥ, ꯑꯩꯈꯣꯏ ꯊꯣꯏꯕꯤꯁꯦ ꯀꯩꯗꯧꯔꯒꯦ ꯑꯃꯨꯛꯇ ꯌꯦꯡꯕꯤꯌꯨ꯫" ꯊꯣꯏꯕꯤꯗꯨ ꯑꯃꯥꯏꯕꯤꯗ ꯌꯦꯡꯂꯒ ꯃꯄꯤ ꯁꯤꯟꯊꯔꯤ꯫ ꯑꯃꯥꯏꯕꯤꯗꯨ ꯊꯣꯏꯕꯤꯒꯤ ꯑꯅꯥꯕꯗꯨ ꯌꯦꯡꯂꯒ, "ꯀꯔꯤꯁꯨ ꯇꯧꯔꯣꯏꯗ, ꯄꯥꯈꯠꯀꯅꯨꯅꯦ ꯅꯣꯏ ꯑꯅꯤꯕꯣ꯫ ꯏꯍꯦ, ꯆꯥꯎꯕ, ꯅꯆꯥ ꯑꯃꯗꯤ ꯐꯪꯂꯅꯤ ꯅꯈꯣꯏ ꯑꯅꯤꯒꯤ꯫ ꯑꯗꯨꯕꯨ ꯊꯥ 2ꯗꯤ ꯉꯥꯏꯕ ꯇꯥꯔꯦ꯫" ꯊꯣꯏꯕꯤꯗꯨ ꯃꯆꯥ ꯑꯃ ꯐꯪꯂꯅꯤ ꯇꯥꯕꯗꯨꯗ ꯑꯋꯥꯕ ꯄꯨꯝꯕ ꯀꯥꯎꯏ꯫ ꯆꯥꯎꯕꯗꯨ ꯃꯣꯃꯣꯟ ꯅꯣꯛꯅ, "ꯏꯃꯥ ꯑꯃꯥꯏꯕꯤ, ꯑꯩꯒꯤ ꯏꯆꯥ ꯐꯪꯂꯅꯤ ꯍꯥꯏꯕ? ꯏꯃꯥ ꯑꯃꯥꯏꯕꯤꯒꯤ ꯑꯩꯒꯤ ꯏꯆꯥꯗꯣ ꯅꯨꯄꯥꯔ ꯅꯨꯄꯤꯔ? ꯏꯃꯥ ꯑꯃꯥꯏꯕꯤ, ꯑꯩꯒꯤ ꯏꯆꯥꯗꯣ ꯅꯨꯄꯤꯔ ꯅꯨꯄꯥꯔ?" "ꯏꯍꯦ, ꯅꯨꯄꯥꯅꯤꯅꯦ, ꯅꯤꯄꯥ꯫" "ꯊꯣꯏꯕꯤ, ꯅꯤꯄꯥꯅꯤ ꯍꯥꯏꯔꯤꯅꯦ ꯑꯩꯈꯣꯏ ꯑꯅꯤꯒꯤ ꯏꯆꯥꯁꯦ꯫ ꯑꯩ ꯁꯦꯟ ꯀꯟꯅ ꯇꯥꯟꯗꯕ ꯌꯥꯔꯣꯏꯗꯧꯔꯤ ꯍꯧꯖꯤꯛ꯫ ꯏꯃꯥ ꯑꯃꯥꯏꯕꯤꯒꯤ ꯂꯥꯏꯌꯦꯡꯃꯟ ꯃꯇꯤꯛ ꯆꯥꯅ ꯀꯠꯇꯕ ꯌꯥꯗꯦ ꯑꯩ꯫" "ꯍꯩ ꯑꯉꯥꯎꯕ, ꯑꯩꯒꯤꯅꯦ ꯂꯥꯏꯌꯦꯡꯃꯟ ꯀꯠꯄꯒ ꯂꯥꯏꯔꯤ꯫ ꯏꯁꯨꯁꯦ ꯃꯁꯥ ꯐꯍꯟꯁꯤ꯫ ꯏꯃꯧꯗ ꯑꯐꯕ ꯆꯤꯟꯖꯥꯛ ꯄꯤꯖꯧꯀꯣ, ꯏꯁꯨ ꯃꯁꯥ ꯇꯤꯛ ꯇꯤꯛ ꯂꯥꯎꯕ ꯄꯣꯛꯅꯕ꯫" ꯆꯥꯎꯕꯗꯨ ꯊꯥ ꯈꯔꯁꯤꯗ ꯊꯕꯛ ꯀꯟꯅ ꯅꯣꯝꯂꯝꯃꯤ꯫ ꯊꯣꯏꯕꯤꯁꯨ ꯃꯆꯥꯅꯤꯄꯥ ꯑꯃ ꯐꯪꯖꯔꯝꯃꯤ꯫ ꯊꯣꯏꯕꯤꯁꯨ ꯃꯆꯥꯅꯤꯄꯥ ꯑꯃ ꯐꯪꯖꯔꯅꯤ ꯈꯟꯕꯗ ꯅꯨꯡꯉꯥꯏꯕ ꯋꯥꯈꯜ ꯑꯃꯒ ꯂꯣꯏꯅꯅ ꯊꯥ ꯁꯨꯕ ꯉꯥꯏꯖꯔꯤ꯫ ꯑꯗꯨꯕꯨ ꯂꯥꯏꯕꯛ ꯊꯤꯕꯗꯤ ꯊꯣꯏꯕꯤꯅ ꯑꯉꯥꯡ ꯎꯅꯒꯗꯕ ꯅꯨꯃꯤꯠ ꯈꯔꯗ ꯉꯥꯏꯔꯕ ꯀꯥꯟ ꯆꯥꯎꯕꯗꯨ ꯊꯕꯛ ꯁꯨꯝꯐꯝꯗ ꯂꯥꯏꯕꯛ ꯊꯤꯕ ꯊꯧꯗꯣꯛ ꯑꯃꯗ ꯁꯤꯔꯦ ꯍꯥꯏꯕ ꯄꯥꯎ ꯂꯥꯛꯂꯝꯃꯤ꯫ ꯊꯣꯏꯕꯤꯗꯨ ꯆꯥꯎꯕꯒꯤ ꯑꯁꯤꯕ ꯄꯥꯎ ꯇꯥꯕꯗ ꯋꯥꯈꯜ ꯂꯩꯅꯥ ꯅꯥꯕ ꯃꯤꯑꯣꯏ ꯑꯃ ꯑꯣꯏꯍꯜꯂꯦ ꯉꯁꯤꯗꯤ꯫ ꯊꯣꯏꯕꯤꯗꯨ ꯃꯆꯥꯅꯤꯄꯥ ꯑꯃ ꯄꯣꯛꯂꯕ ꯇꯨꯡ ꯋꯥꯈꯜ ꯂꯩꯅꯥꯒ ꯂꯣꯏꯅꯔꯕ ꯑꯁꯣꯟꯕ ꯃꯁꯥꯗꯨꯒ ꯃꯆꯥꯅꯤꯄꯥꯗꯨ ꯌꯥꯝꯅ ꯋꯥꯅ ꯌꯣꯛꯂꯝꯃꯤ꯫ ꯅꯣꯡꯃ ꯅꯣꯡ ꯇꯥꯕ ꯅꯨꯃꯤꯗꯥꯡ ꯑꯃꯅꯤ꯫ ꯑꯃꯥꯏꯕꯤ ꯑꯍꯜ ꯑꯗꯨ ꯆꯦꯡ ꯈꯔ ꯄꯨꯔꯒ ꯊꯣꯏꯕꯤꯒꯤ ꯌꯨꯝꯗ ꯂꯥꯛꯂꯝꯃꯤ꯫ "ꯑꯣꯍꯣ, ꯌꯨꯝꯁꯤꯁꯨ ꯃꯥꯡꯒꯣꯟ ꯃꯆꯦꯠ ꯑꯃꯠꯇ ꯌꯥꯎꯗꯦ꯫ ꯊꯣꯡꯁꯦ ꯍꯦꯛ ꯍꯥꯡꯗꯣꯛꯄꯒ ꯁꯨꯃꯥꯡꯗꯣ ꯃꯉꯥꯏꯔꯦ ꯁꯤꯗꯤ꯫ ꯏꯍꯦ, ꯊꯣꯏꯕꯤ, ꯇꯥꯔꯤꯕꯔꯣ ꯅꯪꯕꯣ? ꯍꯣ ꯊꯣꯏꯕꯤ, ꯊꯣꯏꯕꯤꯒꯤ ꯃꯆꯥꯅꯤꯄꯥ ꯆꯍꯤ 6ꯃꯨꯛꯇ ꯉꯥꯏꯔꯤꯕ ꯇꯣꯝꯊꯤꯟꯗꯨ ꯃꯁꯥ ꯏꯆꯣꯠ ꯆꯣꯠꯅ ꯊꯣꯡꯗꯨ ꯇꯞꯅ ꯍꯥꯡꯗꯣꯔꯛꯏ꯫ "ꯑꯕꯣꯛ, ꯏꯃꯥꯗꯤ ꯅꯥꯔꯤꯌꯦ꯫" "ꯍꯣꯏ, ꯍꯣꯏ, ꯑꯩ ꯈꯪꯉꯦ꯫ ꯏꯁ, ꯃꯅꯨꯡꯁꯦ ꯅꯣꯡ ꯆꯨꯕꯒꯤꯔꯥ ꯅꯁꯥꯗꯣ ꯂꯣꯏꯅ ꯆꯣꯠꯂꯦꯅꯦ ꯍꯥ?" "ꯍꯣꯏ ꯑꯕꯣꯛ, ꯏꯃꯥ ꯏꯁꯤꯡ ꯆꯣꯠꯍꯟꯕ ꯌꯥꯗꯦ, ꯑꯗꯨꯒꯤ ꯑꯩꯅ ꯐꯃꯨꯡꯗ ꯏꯃꯥꯕꯨ ꯅꯣꯡ ꯆꯣꯠꯇꯅꯕ ꯀꯜꯂꯤꯅꯦ꯫ ꯑꯗꯣ ꯑꯕꯣꯛꯅ ꯄꯨꯔꯛꯏꯗꯣ ꯀꯔꯤꯅꯣ ꯑꯕꯣꯛ?" "ꯑꯣ, ꯑꯣꯟꯊꯣꯛꯅ ꯅꯨꯡꯁꯤꯈ꯭ꯔꯦꯗꯀꯣ ꯏꯁꯨꯁꯦ꯫ ꯑꯩꯅ ꯄꯨꯔꯛꯂꯤꯕꯁꯤꯔꯣ? ꯆꯦꯡꯅꯤꯅꯦ꯫" "ꯑꯗꯣ ꯑꯕꯣꯛ, ꯏꯃꯥꯒꯤ ꯆꯥꯛ ꯊꯣꯡꯕꯤꯔꯝꯃꯨ꯫ ꯑꯩꯈꯣꯏ ꯕꯥꯖꯤꯅ ꯁꯥꯕꯤꯔꯝꯕ ꯆꯝꯐꯨ ꯊꯥꯡꯒꯠꯅꯕ ꯁꯒꯥꯏꯁꯦ ꯑꯩ ꯂꯥꯝꯕ ꯐꯪꯗꯤꯌꯦ꯫" "ꯅꯪꯗꯤ ꯆꯐꯨ ꯐꯥꯎꯕ ꯊꯥꯡꯒꯠꯄꯁꯨ ꯉꯝꯂꯣꯏꯗꯕꯗꯣ꯫" "ꯆꯨꯝꯃꯦ ꯑꯗꯨꯁꯨ ꯑꯕꯣꯛ꯫" "ꯑꯗꯨꯅꯤ, ꯏꯁꯨꯇꯣꯝꯕ, ꯁꯦ, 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 ꯆꯦꯡꯁꯦ ꯆꯥꯛꯈꯨꯝꯗ ꯊꯝꯃꯨꯔꯣ, ꯊꯝꯃꯨꯔꯣ꯫" ꯑꯃꯥꯏꯕꯤ ꯑꯍꯜꯗꯨ ꯇꯣꯝꯊꯤꯟꯗ ꯌꯦꯡꯂꯒ, "ꯑꯉꯥꯡ ꯑꯣꯏꯖꯔꯕꯁꯨ ꯋꯥꯈꯜ ꯂꯧꯁꯤꯡ ꯊꯣꯛꯄ ꯏꯁꯨꯅꯤ꯫" ꯇꯣꯝꯊꯤꯟꯗꯨ ꯆꯦꯡ ꯄꯥꯏꯔꯒ ꯆꯥꯛꯈꯨꯝꯗ ꯆꯪꯈꯤ꯫ ꯇꯣꯝꯊꯤꯟꯗꯨ ꯆꯥꯛꯈꯨꯝꯗ ꯐꯧ ꯈꯜꯂꯤ꯫ ꯑꯃꯥꯏꯕꯤ ꯃꯃꯥꯗꯨ ꯊꯣꯏꯕꯤꯒꯤ ꯃꯔꯥꯏꯕꯛꯇꯨ ꯄꯥꯏꯔꯒ, "ꯏꯕꯦꯝꯃ, ꯅꯪ ꯅꯁꯥꯁꯦ ꯑꯅꯥꯕ ꯑꯃꯁꯨ ꯂꯩꯕ ꯃꯥꯜꯂꯤ꯫ ꯑꯗꯨꯅꯅꯦ, ꯅꯪ ꯊꯕꯛ ꯁꯨꯕ ꯅꯣꯝꯕ ꯌꯥꯔꯣꯏꯅꯦ꯫ ꯑꯋꯥꯕ ꯋꯥꯈꯜꯁꯨ ꯈꯟꯕ ꯌꯥꯔꯣꯏ꯫" ꯊꯣꯏꯕꯤꯗꯨ ꯂꯣꯡꯅ ꯍꯤꯞꯂꯒ ꯃꯄꯤ ꯁꯤꯟꯊꯔꯛꯏ꯫ "ꯏꯃꯥ, ꯑꯗꯨꯗꯤ ꯑꯩꯒꯤ ꯏꯆꯥꯗꯤ ꯀꯅꯥꯅ ꯌꯦꯡꯁꯤꯟꯕꯤꯒꯅꯤ? ꯑꯩꯗꯤ ꯃꯥꯂꯦꯝ ꯇꯥꯏꯕꯪ ꯄꯥꯟꯕꯁꯤꯗ ꯍꯤꯡꯕꯁꯨ ꯉꯝꯗ, ꯁꯤꯕꯁꯨ ꯉꯝꯗ, ꯅꯨꯡ ꯑꯅꯤꯒꯤ ꯃꯔꯛꯇ ꯍꯥ ꯍꯥꯏꯕꯗꯣ ꯑꯣꯏꯔꯦꯗꯣ ꯉꯁꯤꯗꯤ ꯏꯃꯥ꯫" "ꯑꯉꯥꯡ ꯇꯥꯅꯤ, ꯀꯞꯀꯅꯨ꯫ ꯑꯩ ꯋꯥ ꯍꯥꯏꯒꯦ ꯇꯥꯎꯁꯦ꯫" ꯅꯨꯃꯤꯗꯥꯡ ꯑꯗꯨꯗ ꯃꯄꯥꯟꯗꯒꯤ ꯅꯤꯄꯥ ꯑꯃꯈꯛ ꯅꯣꯡ ꯏꯆꯣꯠ ꯆꯣꯠꯅ ꯊꯣꯏꯕꯤꯕꯨ ꯇꯞꯅ ꯀꯧꯔꯛꯏ꯫ "ꯊꯣꯏꯕꯤ, ꯇꯥꯕ꯭ꯔꯣ ꯅꯪꯕꯣ? ꯊꯣꯏꯕꯤ!" ꯇꯣꯝꯊꯤꯟꯅ, "ꯑꯕꯣꯛ, ꯅꯪ ꯀꯧꯕ ꯂꯥꯛꯄ ꯃꯥꯜꯂꯦ ꯑꯕꯣꯛ꯫" "ꯑꯩꯗꯤ ꯀꯅꯥꯅ ꯀꯧꯕ ꯂꯥꯛꯇꯣꯔꯤꯕ? ꯅꯨꯃꯤꯗꯥꯡ ꯃꯄꯥꯟ ꯊꯣꯛꯄ ꯉꯝꯕ ꯅꯤꯄꯥ ꯑꯃꯠꯇ ꯂꯩꯇꯦ꯫ ꯌꯨꯝꯗ ꯂꯩꯍꯧꯔꯤꯕ ꯅꯨꯄꯥꯁꯤꯡꯗꯣ ꯑꯩ ꯊꯣꯡꯁꯦ ꯍꯥꯡꯂꯒ ꯌꯦꯡꯒꯦ꯫" ꯑꯃꯥꯏꯕꯤ ꯃꯃꯥꯗꯨ ꯃꯥꯅ ꯄꯨꯔꯛꯂꯤꯕ ꯄꯨꯟꯗꯣꯟꯗꯨ ꯄꯥꯏꯔꯒ ꯊꯣꯡꯗꯣ ꯍꯥꯡꯕꯒ, "ꯏꯁ, ꯀꯔꯤꯅꯣ ꯁꯤꯗꯤ? ꯍꯥꯏ ꯊꯣꯏꯕꯤ, ꯅꯄꯨꯔꯣꯏꯕ ꯃꯥꯜꯂꯤꯅꯦ꯫" ꯊꯣꯏꯕꯤꯗꯨ ꯐꯨꯛ ꯂꯥꯎꯅ ꯍꯧꯒꯠꯂꯒ, "ꯀꯔꯤ? ꯏꯃꯥ ꯃꯥꯏꯕꯤ? ꯏꯃꯥ ꯃꯥꯏꯕꯤꯒꯤꯗꯨ ꯑꯩꯉꯣꯟꯗ ꯐꯥꯒꯤ ꯇꯧꯕꯤꯔꯤꯕꯔꯥ?" ꯇꯣꯝꯊꯤꯟꯗꯤ ꯏꯉꯛ ꯉꯛꯅ ꯆꯥꯛꯈꯨꯝꯗ ꯆꯦꯡꯗꯨ ꯈꯜꯂꯝꯕꯗꯒꯤ ꯃꯃꯤꯠ ꯃꯅꯥꯗꯨ ꯆꯞ ꯌꯨꯡꯅ, "ꯏꯃꯥꯒꯤ ꯅꯨꯄꯥ ꯍꯥꯏꯕ? ꯑꯩꯈꯣꯏ ꯏꯃꯥꯕꯨ ꯑꯔꯣꯟꯕ ꯅꯨꯄꯥ ꯀꯣꯏꯔꯕ?" ꯅꯣꯡ ꯃꯔꯛꯇ ꯐꯨꯔꯤꯠ ꯌꯥꯎꯗꯅ ꯃꯀꯣꯏ ꯃꯔꯥꯡ ꯃꯁꯝ ꯃꯅꯥꯁꯤꯡꯗꯨꯒ ꯊꯣꯡꯖꯤꯟꯗ ꯑꯉꯥꯎꯕ ꯃꯥꯟꯅ ꯂꯦꯞꯂꯤꯕꯗꯨ ꯊꯣꯏꯕꯤꯒꯤ ꯃꯄꯨꯔꯣꯏꯕ ꯆꯥꯎꯕꯅꯤ꯫ ꯏꯃꯥ ꯑꯃꯥꯏꯕꯤꯗꯤ ꯆꯥꯎꯕ ꯃꯁꯛ ꯃꯈꯣꯟ ꯈꯪꯉꯤ꯫ ꯍꯧꯖꯤꯛ ꯆꯥꯎꯕꯗꯨ ꯃꯉꯛꯇ ꯐꯗꯤ ꯑꯃ ꯌꯥꯜꯂꯒ ꯃꯁꯝ ꯃꯅꯥ ꯏꯆꯣꯠ ꯆꯣꯠꯂꯤ꯫ ꯃꯥꯒꯤ ꯃꯆꯥꯅꯤꯄꯥ ꯇꯣꯝꯊꯤꯟꯗ ꯌꯦꯡꯂꯒ ꯊꯣꯏꯕꯤꯒꯤ ꯐꯃꯨꯡ ꯃꯅꯥꯛꯇ ꯑꯅꯦꯝꯕ ꯐꯝ ꯑꯃꯗ ꯇꯨꯃꯤꯟꯅ ꯐꯝꯂꯤ꯫ ꯇꯣꯝꯊꯤꯟꯗꯤ ꯃꯄꯥ ꯆꯥꯎꯕꯗꯨ ꯃꯃꯥꯅ ꯂꯣꯟꯅ ꯈꯪꯅꯕ ꯅꯤꯄꯥꯅꯦꯅ ꯆꯥꯎꯕꯗ ꯁꯥꯎꯅ ꯌꯦꯡꯂꯤ꯫ "ꯂꯣꯛꯈꯥꯗ ꯇꯥꯈ꯭ꯔꯕ ꯃꯤ ꯑꯃꯕꯨ ꯃꯈꯣꯏꯅ ꯈꯖꯤꯛ ꯐꯥꯎꯕ ꯊꯤꯕ ꯇꯧꯗꯅ ꯌꯨꯝꯁꯤꯗ ꯁꯤꯔꯦꯅ ꯄꯥꯎ ꯍꯦꯛꯇ ꯇꯝꯂꯛꯄ꯫ ꯅꯪꯕꯨ ꯑꯁꯨꯛ ꯀꯨꯏꯕꯁꯦ ꯌꯨꯝꯗ ꯀꯔꯤꯒꯤ ꯍꯜꯂꯛꯇ꯭ꯔꯤꯕꯅꯣ, ꯆꯥꯎꯕ?" ꯆꯥꯎꯕꯗꯨ ꯊꯣꯏꯕꯤꯗ ꯌꯦꯡꯅ ꯌꯦꯡꯅ, "ꯏꯃꯥ ꯑꯃꯥꯏꯕꯤ, ꯑꯩꯗꯤ ꯂꯝ ꯍꯥꯡꯂꯨꯔꯕ ꯄꯨꯟꯁꯤꯅꯤ, ꯁꯥꯔꯛ ꯉꯥꯔꯛꯇ ꯍꯤꯡꯂꯨꯔꯕ ꯄꯨꯟꯁꯤꯅꯤ, ꯋꯥꯈꯜ ꯁꯣꯏꯔꯕ ꯃꯤꯅꯤ ꯑꯩꯗꯤ꯫ ꯑꯩꯅ ꯋꯥꯈꯜ ꯈꯔ ꯇꯥꯔꯛꯄ ꯐꯥꯎꯕ ꯑꯩꯅ ꯂꯩꯔꯤꯁꯦ ꯀꯗꯥꯏꯗꯅꯣ ꯈꯪꯗꯦ꯫ ꯃꯤꯅ ꯀꯟꯕꯤꯕꯁꯨ ꯅꯠꯇꯦ ꯑꯩꯅ ꯍꯤꯡꯂꯝꯂꯤꯁꯦ꯫ ꯎꯃꯪꯗ ꯂꯩꯕ ꯁꯥ ꯑꯃꯒꯨꯝꯅ ꯏꯇꯣꯝꯇ ꯍꯤꯡꯂꯝꯃꯤ꯫ ꯑꯗꯨꯕꯨ ꯑꯩꯁꯦ ꯃꯤꯑꯣꯏꯕ ꯑꯃꯈꯛꯅꯤ ꯈꯪꯂꯛꯄ ꯃꯤꯀꯨꯞꯇ ꯅꯥꯔꯛ ꯃꯣꯡꯁꯣꯡ ꯀꯌꯥ ꯐꯥꯎꯗꯨꯅ, ꯆꯤꯡꯄꯥꯠ ꯇꯨꯔꯦꯟ ꯀꯌꯥ ꯂꯥꯟꯗꯨꯅ ꯑꯩ ꯉꯁꯤꯗꯤ ꯅꯪꯒꯤ ꯅꯥꯛꯇ ꯌꯧꯕ ꯉꯝꯂꯦ, ꯊꯣꯏꯕꯤ꯫" ꯊꯣꯏꯕꯤꯗꯨ ꯏꯀꯥꯏ ꯅꯨꯡꯁꯤ ꯌꯥꯅꯅ ꯆꯥꯎꯕꯕꯨ ꯃꯕꯨꯛꯅꯤꯡꯗ ꯅꯨꯡꯁꯤꯅ ꯋꯥꯔꯧꯅ ꯌꯦꯡꯖꯔꯤ꯫ ꯑꯗꯨꯒ ꯇꯥꯔꯛꯂꯤꯕ ꯃꯤꯠꯀꯤ ꯄꯤꯗꯨ ꯃꯇꯣꯝꯇ ꯑꯃꯨꯛ ꯑꯃꯨꯛꯁꯨ ꯂꯣꯟꯅ ꯇꯩꯊꯣꯛꯆꯔꯤ꯫ ꯑꯗꯨꯒ ꯂꯣꯡꯅ ꯍꯤꯞꯂꯒ ꯑꯍꯣꯕ ꯌꯨꯝꯊꯛꯇ ꯌꯦꯡꯂꯤ꯫ ꯊꯣꯏꯕꯤꯅ, "ꯑꯗꯣ ꯍꯧꯖꯤꯛꯄꯨ ꯌꯨꯝꯗ ꯂꯩꯔꯗꯕ꯭ꯔꯥ? ꯅꯠꯇ꯭ꯔꯒ ꯑꯥꯗ ꯂꯩꯍꯧꯔꯤꯕ ꯅꯨꯄꯤ ꯑꯉꯥꯡꯁꯤꯡꯗꯨꯒꯤ ꯃꯅꯥꯛꯇ ꯑꯃꯨꯛ ꯍꯟꯗꯧꯔꯤꯕꯔꯥ?" ꯏꯃꯥ ꯑꯃꯥꯏꯕꯤꯅ ꯁꯥꯎꯔꯞꯅ, "ꯂꯩꯔꯝꯅꯤ, ꯂꯩꯔꯝꯅꯤ꯫ ꯃꯥꯒꯤ ꯅꯨꯄꯤ ꯑꯉꯥꯡ ꯁꯣꯏꯗꯅ ꯂꯩꯔꯝꯅꯤ ꯎꯃꯪꯗꯨꯗ꯫ ꯇꯥꯏꯕꯪ ꯃꯤ ꯑꯃꯠꯇ ꯂꯩꯇꯕ ꯃꯐꯝꯗꯨꯗ ꯌꯣꯡ ꯅꯨꯄꯤ ꯑꯃ ꯂꯧꯔꯒ ꯂꯩꯔꯝꯅꯤ ꯃꯥꯗꯤ꯫" ꯇꯣꯝꯊꯤꯟꯅ ꯑꯃꯥꯏꯕꯤꯗ, "ꯑꯕꯣꯛ, ꯕꯕꯥꯒꯤ ꯌꯣꯡ ꯅꯨꯄꯤꯗꯨꯒꯤ ꯃꯆꯥ ꯀꯌꯥ ꯂꯩꯍꯧꯒꯦ?" "ꯅꯄꯥꯒꯤ ꯌꯣꯡ ꯅꯨꯄꯤꯗꯨꯒꯤ ꯑꯃꯨꯛꯇ ꯄꯨꯂꯞꯅ ꯀꯣꯛꯄ ꯃꯆꯥꯅꯤꯄꯥ ꯌꯣꯡ ꯅꯨꯄꯤꯗꯨꯅꯅꯦ ꯁꯦꯟꯅꯍꯧꯔꯤꯕꯅꯤ꯫" ꯊꯣꯏꯕꯤꯗꯨ ꯂꯣꯡꯅ ꯍꯤꯞꯂꯒ ꯑꯃꯨꯛꯁꯨ ꯅꯣꯛꯂꯤ꯫ ꯆꯥꯎꯕꯗꯤ ꯇꯔꯪ ꯑꯃꯗ ꯐꯝꯂꯤ꯫ ꯅꯨꯃꯤꯠ ꯈꯔꯅꯤ ꯍꯧꯈ꯭ꯔꯦ꯫ ꯊꯣꯏꯕꯤꯒꯤ ꯐꯤꯕꯝ ꯑꯗꯨꯗ ꯆꯥꯎꯕꯗꯨ ꯁꯦꯟ ꯇꯥꯟꯗꯕ ꯌꯥꯔꯝꯗꯦ꯫ ꯃꯥꯒꯤ ꯅꯨꯄꯤ ꯑꯃꯗꯤ ꯃꯆꯥꯅꯤꯄꯥ ꯊꯥꯛꯇꯕ ꯌꯥꯗꯦ꯫ ꯃꯔꯝ ꯑꯁꯤꯅ ꯆꯥꯎꯕ ꯐꯝꯂꯒ ꯂꯩꯊꯣꯛꯄ ꯌꯥꯗꯦ ꯍꯥꯏꯕ ꯃꯍꯥꯛ ꯃꯁꯥꯅ ꯈꯪꯖꯔꯝꯃꯤ꯫ ꯑꯗꯨꯕꯨ ꯆꯥꯎꯕ ꯌꯦꯡꯕ ꯎꯕꯗ ꯑꯃꯗꯤ ꯋꯥꯔꯤ ꯁꯥꯕꯗ ꯀꯔꯤꯁꯨ ꯇꯧꯗ꯭ꯔꯕꯁꯨ, ꯆꯥꯎꯕ ꯀꯔꯤꯒꯨꯝꯕ ꯃꯇꯝꯗ ꯃꯁꯥꯗꯨ ꯁꯖꯤꯡ ꯍꯦꯛ ꯍꯦꯛ ꯍꯧꯏ꯫ ꯅꯣꯡꯃꯅꯤ, ꯆꯥꯎꯕꯅ ꯊꯣꯏꯕꯤꯗꯨ ꯃꯄꯥꯟꯗ ꯄꯨꯔꯒ ꯊꯥꯡꯗꯣꯔꯛꯂꯤ꯫ ꯆꯥꯎꯕꯅ, "ꯑꯩꯈꯣꯏꯒꯤꯗꯤ ꯏꯃꯥ ꯑꯃꯥꯏꯕꯤ ꯂꯩꯔꯤꯁꯤꯗ꯫ ꯑꯗꯨꯅꯅꯦ, ꯅꯪ ꯀꯔꯤꯁꯨ ꯇꯧꯔꯣꯏꯗ ꯃꯃꯥ꯫ ꯑꯩꯅ ꯅꯪꯒꯤ ꯃꯥꯡꯒꯣꯟꯗ ꯊꯥꯅꯕ ꯀꯧꯅꯥ ꯐꯛ ꯑꯃꯁꯨ ꯂꯩꯔꯗꯕꯅꯤ꯫ ꯏꯍꯦ, ꯑꯗꯣ ꯑꯩ ꯊꯕꯛꯇꯤ ꯁꯨꯗꯕ ꯁꯨꯡꯌꯥ ꯌꯥꯗꯕꯅꯤꯀꯣ ꯅꯨꯄꯤ꯫ ꯅꯣꯡꯄꯣꯛ ꯂꯩꯀꯥꯏꯒꯤ ꯏꯅꯥꯎꯀꯦꯟꯗꯒꯤ ꯃꯥ ꯇꯣꯡꯒꯥꯅ ꯆꯥꯕꯒꯤ ꯃꯌꯨꯝ ꯑꯃ ꯑꯩꯅ ꯁꯥꯍꯧꯔꯤ꯫ ꯃꯗꯨꯒꯤ ꯌꯨꯝꯗꯨ ꯁꯥꯕꯗ ꯑꯩꯒꯤ ꯇꯣꯈꯥꯏꯅ ꯇꯔꯦꯠꯀꯤ ꯁꯦꯟꯖꯥ ꯆꯥꯎꯅ ꯐꯪꯕ ꯌꯥꯅ ꯂꯩꯔꯤ ꯊꯣꯏꯕꯤ꯫ ꯑꯩꯈꯣꯏ ꯏꯕꯨꯡꯉꯣꯗꯣ ꯀꯗꯥꯏꯗ ꯂꯩꯈ꯭ꯔꯕꯖꯥꯠꯅꯣ? ꯎꯗꯦꯅꯦ꯫" ꯊꯣꯏꯕꯤꯗꯨ ꯋꯥ ꯉꯥꯡꯗꯦ, ꯆꯥꯎꯕꯗ ꯌꯦꯡꯂꯒ ꯆꯥꯎꯕꯅ ꯉꯥꯡꯂꯤꯕꯗꯨ ꯊꯋꯥꯏ ꯇꯥꯅ ꯇꯥꯔꯤ꯫ ꯊꯣꯏꯕꯤꯅ ꯇꯞꯅ ꯁꯣꯜꯂꯤ, "ꯃꯣꯏ ꯃꯄꯥ, ꯑꯋꯥꯡ ꯑꯔꯥꯛꯇꯤ ꯀꯥꯒꯅꯨꯀꯣ꯫ ꯑꯩ ꯑꯍꯦꯟꯕ ꯀꯔꯤꯁꯨ ꯄꯥꯝꯗꯦ, ꯃꯄꯥ꯫ ꯏꯆꯥꯒ ꯑꯩꯈꯣꯏ ꯑꯍꯨꯝ ꯄꯨꯟꯅ ꯍꯤꯡꯃꯤꯟꯅꯕꯗꯣ ꯄꯥꯝꯃꯦ꯫" "ꯑꯩꯅ ꯉꯝꯗꯕ ꯊꯕꯛ ꯑꯃꯠꯇ ꯂꯩꯇꯦ, ꯅꯨꯄꯤ꯫ ꯑꯩꯈꯣꯏ ꯏꯕꯨꯡꯉꯣꯁꯨ ꯈꯔ ꯂꯩꯔꯒ ꯑꯩꯅ ꯄꯨꯕꯤꯒꯦ ꯈꯜꯂꯤ꯫ ꯃꯁꯥ ꯃꯔꯣꯝꯗꯣꯝꯁꯨ ꯈꯔ ꯈꯔ ꯍꯤꯡꯕ ꯇꯝꯕꯤꯗꯕ ꯌꯥꯗꯕꯅꯤ ꯍꯧꯖꯤꯛꯇꯤ꯫ ꯆꯥꯛ ꯂꯣꯏꯔꯗꯕꯅꯤ꯫ ꯑꯩ ꯏꯔꯨꯖꯔꯨꯈꯤꯒꯦꯀꯣ, ꯊꯣꯏꯕꯤ꯫ ꯆꯥꯛꯇꯣ ꯑꯩꯈꯣꯏ ꯏꯕꯨꯡꯉꯣꯗ ꯊꯤꯍꯜꯂꯨ ꯂꯥꯛꯑꯣ꯫ ꯑꯩ ꯆꯠꯂꯦꯀꯣ꯫" ꯊꯣꯏꯕꯤꯗꯨ ꯆꯥꯎꯕꯗ ꯍꯔꯥꯎ ꯍꯔꯥꯎꯅ ꯃꯣꯃꯣꯟ ꯃꯤꯅꯣꯛꯀ ꯂꯣꯏꯅꯅ ꯌꯦꯡꯖꯍꯧꯔꯤ꯫ ꯅꯨꯃꯤꯗꯥꯡ ꯋꯥꯏꯔꯝꯅꯤ꯫ ꯊꯣꯏꯕꯤꯗꯨ ꯃꯆꯥꯅꯤꯄꯥ ꯇꯣꯝꯊꯤꯟꯒ ꯁꯨꯃꯥꯡꯗ ꯆꯔꯥ ꯋꯥꯜꯂꯤ꯫ ꯊꯣꯏꯕꯤꯗꯨ ꯇꯣꯝꯊꯤꯟꯒꯤ ꯆꯥꯛꯇꯣ ꯄꯤꯔꯤꯉꯩꯒꯤ ꯇꯥꯟꯖꯥꯗꯨꯗ ꯂꯩꯀꯥꯏꯒꯤ ꯃꯤꯑꯣꯏ ꯈꯔ ꯂꯥꯛꯂꯒ ꯊꯣꯏꯕꯤꯗ ꯌꯥꯝꯅ ꯊꯥꯖꯗꯅ ꯆꯥꯎꯕꯗꯨ ꯁꯖꯤꯡ ꯍꯧꯔꯛꯇꯅ ꯌꯨꯝꯊꯛꯇꯒꯤ ꯇꯥꯕꯗꯒꯤ ꯁꯤꯔꯦꯅ ꯄꯥꯎ ꯇꯝꯂꯝꯃꯤ꯫ ꯊꯣꯏꯕꯤꯗꯨ ꯉꯁꯤꯗꯤ ꯍꯥꯟꯅꯗꯒꯤ ꯀꯣꯛꯀꯤ ꯂꯥꯏꯅꯥ ꯑꯃꯨꯛ ꯍꯦꯟꯅ ꯍꯦꯟꯖꯤꯟꯈꯤꯕꯒꯨꯝ꯫ ꯊꯣꯏꯕꯤꯗꯨ ꯄꯥꯎ ꯇꯝꯂꯤꯕ ꯅꯨꯄꯥꯗꯨꯗ ꯆꯥꯛ ꯄꯥꯏꯕ ꯃꯈꯨꯠꯇꯨꯅ ꯃꯀꯣꯛꯇ ꯄꯥꯏꯔꯒ ꯌꯥꯝꯅ ꯉꯛꯄ ꯁꯛꯇꯝ ꯑꯃꯗ ꯌꯦꯡꯂꯒ ꯃꯄꯤ ꯆꯗꯨꯝ ꯆꯗꯨꯝ ꯇꯥꯔꯛꯏ꯫ ꯇꯣꯝꯊꯤꯟꯗꯨ ꯃꯄꯥ ꯂꯩꯈꯤꯗ꯭ꯔꯕ ꯃꯇꯨꯡ ꯃꯃꯥꯕꯨ ꯌꯣꯛꯄ ꯉꯝꯅꯕꯒꯤꯗꯃꯛ ꯌꯥꯝꯅ ꯑꯉꯥꯡ ꯑꯣꯏꯔꯤꯕ ꯃꯥꯅ ꯊꯕꯛ ꯁꯨꯕ ꯅꯣꯝꯕ ꯍꯧꯔꯝꯃꯤ꯫ ꯆꯍꯤ 20ꯒꯤ ꯃꯇꯨꯡꯅꯤ, ꯇꯣꯝꯊꯤꯟꯗꯨ ꯑꯁꯣꯟꯕ ꯃꯃꯥꯒꯤꯗꯃꯛ ꯅꯨꯄꯤ ꯉꯟꯅ ꯊꯤꯔꯝꯃꯤ꯫ ꯇꯣꯝꯊꯤꯟꯒꯤ ꯃꯆꯥꯅꯤꯄꯥ ꯆꯍꯤ 5ꯃꯨꯛ ꯁꯨꯕ ꯑꯃ ꯂꯩꯔꯦ꯫ ꯇꯣꯝꯊꯤꯟꯗꯨ ꯍꯣꯠꯅꯕ ꯀꯟꯕꯅ ꯃꯔꯟ ꯃꯊꯨꯝ ꯂꯧꯁꯤꯡ ꯌꯥꯝꯅ ꯂꯦꯞꯁꯤꯟꯕ ꯉꯝꯕ ꯆꯍꯤ ꯅꯧꯔꯤꯕ ꯅꯍꯥ ꯑꯃꯁꯨ ꯑꯣꯏꯔꯝꯃꯤ꯫ ꯑꯗꯨꯕꯨ ꯇꯣꯝꯊꯤꯟꯒꯤ ꯅꯨꯄꯤꯗꯨ ꯑꯉꯥꯡ ꯑꯣꯏꯕꯒ ꯑꯁꯨꯛꯀꯤ ꯃꯇꯤꯛ ꯋꯥꯈꯜ ꯇꯥꯗꯕ, ꯐꯠꯇꯕ ꯍꯥꯏꯕꯗꯨ ꯑꯣꯏꯔꯝꯃꯤ꯫ ꯇꯣꯝꯊꯤꯟ ꯂꯩꯇꯕ ꯃꯇꯝꯗ ꯃꯅꯦꯝ ꯊꯣꯏꯕꯤꯕꯨ ꯌꯥꯝꯅ ꯊꯤꯅ ꯊꯤꯅ ꯉꯥꯡꯕ ꯆꯩꯕꯤꯕ ꯇꯧꯔꯝꯃꯤ꯫ ꯅꯣꯡꯃꯅꯤ ꯊꯣꯏꯕꯤꯗꯨ ꯃꯁꯨ ꯅꯤꯄꯥ ꯅꯤꯡꯊꯦꯝꯒ ꯃꯥꯡꯒꯣꯟꯗ ꯐꯝꯂꯤ꯫ ꯅꯤꯡꯊꯦꯝꯅ ꯃꯕꯣꯛ ꯊꯣꯏꯕꯤꯗ, "ꯑꯕꯣꯛ, ꯑꯩ ꯑꯕꯣꯛꯀꯤ ꯀꯣꯠꯁꯦ ꯍꯣꯕꯤꯔꯛꯀꯦ?" ꯊꯣꯏꯕꯤꯅ ꯇꯞꯅ, "ꯍꯣꯏ, ꯍꯣꯏ, ꯈꯤꯇꯪ ꯍꯣꯜꯂꯛꯎꯀꯣ, ꯃꯔꯝ ꯃꯣꯛꯄꯅꯦ ꯑꯩꯒꯤ ꯏꯁꯨꯗꯤ꯫" "ꯑꯕꯣꯛ, ꯁꯝꯁꯤꯁꯨ ꯍꯥꯞꯄꯤꯒꯦ?" ꯅꯤꯡꯊꯦꯝꯒꯤ ꯇꯨꯡꯗꯒꯤ ꯊꯣꯏꯕꯤꯒꯤ ꯃꯃꯧ ꯅꯨꯄꯤꯅ ꯈꯪꯂꯥꯎ ꯂꯥꯎꯔꯛꯏ꯫ "ꯍꯥꯏ! ꯅꯪ ꯍꯅꯨꯕꯤꯗꯨꯒꯤ ꯅꯝꯊꯤꯈ꯭ꯔꯕ ꯃꯀꯣꯛꯇꯣ ꯀꯌꯥꯝ ꯄꯥꯏꯅꯤꯡꯉꯤ ꯍꯥ? ꯀꯌꯥꯝ ꯄꯥꯏꯅꯤꯡꯒꯦꯕ?" ꯊꯣꯏꯕꯤꯗꯨ ꯃꯃꯧ ꯅꯨꯄꯤ ꯁꯅꯝꯕꯤꯗ ꯉꯛꯅ ꯀꯤꯅ ꯌꯦꯡꯂꯤ꯫ ꯅꯤꯡꯊꯦꯝꯅ, "ꯀꯔꯤꯅꯣ ꯏꯃꯥ? ꯁꯤꯁꯦ ꯑꯩꯈꯣꯏ ꯏꯕꯣꯛꯅꯦ, ꯍꯧꯗꯣꯡ ꯅꯠꯇꯦ꯫" "ꯀꯔꯤꯒꯤ ꯏꯕꯣꯛ? ꯍꯧꯗꯣꯡ ꯃꯅꯝ ꯅꯝꯕꯤꯁꯤꯕꯣ, ꯍꯥ? ꯀꯔꯤꯒꯤ ꯏꯕꯣꯛꯅꯣ?" "ꯏꯃꯥꯅ ꯐꯤ ꯁꯨꯕꯤꯗ꯭ꯔꯗꯤ ꯍꯧꯗꯣꯡ ꯃꯅꯝ ꯅꯝꯕ ꯇꯥꯕ ꯑꯕꯣꯛꯁꯦ꯫ ꯑꯕꯣꯛꯁꯦ ꯏꯔꯨꯁꯨ ꯂꯨꯖꯕꯤꯗꯦ ꯀꯅꯥꯃꯠꯇꯅ꯫ ꯑꯗꯨꯗꯤ ꯍꯧꯗꯣꯡ ꯃꯅꯝ ꯑꯗꯨꯝ ꯅꯝꯕ ꯇꯥꯕ꯫" "ꯏꯁꯨ ꯇꯣꯝꯕ, ꯆꯠꯂꯣ, ꯅꯃꯥꯒ ꯉꯥꯏꯍꯥꯛ ꯂꯩꯃꯤꯟꯅꯔꯨꯔꯣ꯫" "ꯍꯣ, ꯑꯩꯒ ꯂꯩꯒꯦ ꯍꯥꯏꯕ ꯅꯠꯇꯤꯌꯦ꯫ ꯏꯆꯥꯁꯦ ꯅꯪꯒ ꯑꯗꯨꯝ ꯂꯩꯃꯤꯟꯅꯧ꯫ ꯑꯗꯣ ꯁꯣꯛꯅ ꯁꯝꯅꯒꯅꯨ ꯍꯥꯏꯕꯅꯦ ꯑꯩꯅ ꯍꯥꯏꯔꯤꯁꯦ꯫" ꯇꯟꯖꯥꯗꯨꯗ ꯇꯣꯝꯊꯤꯟꯗꯨ ꯊꯣꯡꯒꯥꯜꯂꯣꯝꯗꯒꯤ ꯆꯪꯉꯛꯏ꯫ "ꯏꯍꯦ, ꯁꯅꯝꯕꯤ, ꯏꯃꯥꯁꯦ ꯉꯁꯤꯗꯤ ꯏꯔꯨ ꯑꯃꯨꯛꯇ ꯂꯨꯖꯊꯣꯛꯄꯤꯁꯤ꯫ ꯑꯗꯨꯒ ꯅꯪꯅ ꯏꯃꯥꯒꯤ ꯐꯤꯁꯤꯡꯁꯦ ꯑꯃꯨꯛꯇꯪ ꯁꯨꯗꯣꯛꯄꯤꯔꯛꯎ꯫" ꯁꯅꯝꯕꯤꯗꯨ ꯁꯥꯎꯔꯞꯅ, "ꯍꯣ, ꯌꯥꯝꯅꯅꯦ ꯅꯝꯊꯤꯕꯅꯤ ꯅꯃꯥꯒꯤ ꯐꯤꯗꯣ꯫" "ꯀꯔꯤꯅꯣ ꯅꯃꯥ ꯍꯥꯏꯗꯤ? ꯑꯗꯨꯒ ꯐꯤ ꯅꯝꯊꯤꯕ ꯍꯥꯏꯗꯨꯅ ꯀꯔꯤ? ꯑꯩꯅ ꯅꯨꯄꯤ ꯉꯟꯅ ꯊꯤꯔꯤꯕꯁꯦ ꯅꯪꯅ ꯌꯨꯝꯁꯤꯒꯤ ꯃꯇꯦꯡ ꯄꯥꯡꯅꯕꯒꯤꯗꯃꯛꯇꯅꯤꯅꯦ꯫" "ꯍꯣ, ꯐꯤ ꯁꯨꯕ ꯂꯥꯛꯄ ꯅꯠꯇꯦ ꯑꯩꯅ ꯁꯤꯗꯅꯦ ꯌꯨꯝ ꯄꯥꯜꯂꯛꯏꯁꯦ ꯏꯕꯨꯡꯉꯣ꯫ ꯅꯪꯒꯤꯁꯦ ꯑꯩꯒ ꯂꯩꯃꯤꯟꯅꯁꯦꯅ ꯂꯨꯍꯣꯡꯉꯤꯔꯣ? ꯅꯠꯇ꯭ꯔꯒꯅ ꯅꯃꯥꯒꯤ ꯑꯃꯥꯡ ꯑꯁꯣꯏ ꯁꯨꯅꯕ ꯂꯨꯍꯣꯡꯉꯤꯔꯣ? ꯍꯦꯔꯥ, ꯑꯗꯨꯒꯨꯝꯕ ꯀꯔꯤ ꯋꯥꯉꯥꯡ ꯁꯉꯥꯡꯅꯣ?" ꯇꯣꯝꯊꯤꯟꯅ ꯁꯅꯥꯔꯦꯝꯕꯤꯒꯤ ꯃꯃꯥꯏꯗ ꯈꯨꯕꯥꯛꯅ ꯂꯥꯝꯂꯒ ꯊꯥꯖꯤꯜꯂꯤ꯫ ꯁꯅꯥꯔꯦꯝꯕꯤꯗꯨ ꯇꯣꯝꯊꯤꯟꯗ ꯈꯥꯅ ꯌꯦꯡꯂꯒ ꯃꯃꯥꯏꯗꯣ ꯅꯥꯜꯂꯤ꯫ ꯊꯣꯏꯕꯤꯅ ꯇꯞꯅ, "ꯏꯕꯨꯡꯉꯣ, ꯅꯣꯏꯒꯤꯗꯣ ꯑꯩ ꯌꯦꯡꯕ ꯌꯥꯝꯅ ꯅꯨꯡꯉꯥꯏꯇ꯭ꯔꯦ꯫ ꯏꯍꯦ, ꯃꯧ, ꯑꯩꯅ ꯅꯈꯣꯏꯗ ꯌꯦꯠꯇꯅ ꯀꯌꯥꯝ ꯃꯇꯝ ꯁꯥꯡꯅ ꯌꯦꯠꯇꯧꯔꯤꯒꯦ? ꯏꯁꯥꯅ ꯅꯍꯥ ꯑꯣꯏꯖꯔꯁꯨ ꯍꯛꯆꯥꯡꯒꯤ ꯄꯥꯡꯒꯜ ꯊꯧꯅꯥꯗꯤ ꯂꯣꯏꯈ꯭ꯔꯕꯅꯤꯗ꯫ ꯏꯁꯨ ꯇꯣꯝꯕ, ꯅꯕꯣꯛ ꯐꯃꯨꯡꯗ ꯆꯪꯉꯒꯦ꯫ ꯑꯩ ꯐꯃꯨꯡꯗ ꯉꯥꯏꯍꯥꯛꯇ ꯍꯤꯞꯀꯦ꯫ ꯅꯪ ꯅꯕꯣꯛꯄꯨ ꯑꯃꯨꯛꯇ ꯁꯝꯃꯨ꯫" "ꯑꯕꯣꯛꯇꯤ ꯁꯤꯕ ꯌꯥꯔꯣꯏꯌꯦ꯫ ꯑꯩꯈꯣꯏ ꯏꯃꯥ ꯍꯥꯟꯅ ꯁꯤꯅꯤꯌꯦ꯫ ꯂꯥꯛꯑꯣꯁꯦ ꯑꯕꯣꯛ, ꯑꯩ ꯑꯕꯣꯛꯄꯨ ꯁꯧꯒꯦ꯫" ꯅꯤꯡꯊꯦꯝꯒ ꯃꯕꯣꯛ ꯊꯣꯏꯕꯤꯒꯗꯨ ꯐꯃꯨꯡꯗ ꯐꯝꯂꯤ꯫ ꯅꯤꯡꯊꯦꯝꯅ, "ꯑꯕꯣꯛ, ꯑꯩꯁꯦ ꯈꯔ ꯂꯩꯔꯗꯤ ꯑꯕꯣꯛꯄꯨ ꯄꯨꯕ ꯉꯝꯂꯅꯤꯀꯣ?" "ꯑꯩꯅ ꯁꯤꯒꯗꯧꯔꯤꯕꯁꯦ ꯏꯁꯨꯒꯤ ꯃꯅꯒꯟꯗ ꯏꯁꯨꯅ ꯄꯣꯔꯒꯅꯦ ꯁꯤꯒꯗꯧꯔꯤꯕꯅꯤ꯫" "ꯑꯕꯣꯛ, ꯑꯗꯨꯃꯥꯏꯅ ꯍꯥꯏꯒꯅꯨ꯫ ꯍꯥꯏꯗꯤꯌꯦ ꯑꯕꯣꯛ꯫" ꯅꯤꯡꯊꯦꯝꯗꯨ ꯊꯣꯡꯖꯤꯟ ꯃꯔꯨꯝꯗ ꯁꯥꯎꯅ ꯌꯦꯡꯂꯒ, "ꯑꯩꯈꯣꯏ ꯏꯃꯥꯁꯦ ꯌꯥꯝꯅ ꯐꯠꯇꯦ꯫ ꯃꯥꯁꯨ ꯑꯍꯟ ꯑꯣꯏꯔꯛꯇꯣꯏ ꯅꯠꯇ꯭ꯔꯥ? ꯑꯗꯨꯀꯥꯟꯗ ꯑꯩꯅ ꯃꯕꯨ ꯑꯃꯨꯛ ꯑꯣꯠꯀꯅꯤ꯫" "ꯍꯩ, ꯍꯩ, ꯍꯩ, ꯐꯠꯇꯕ ꯃꯇꯧ ꯇꯝꯕ ꯌꯥꯗꯦꯀꯣ ꯏꯁꯨ ꯇꯣꯝꯕ꯫ ꯑꯩꯕꯨ ꯅꯃꯥꯅ ꯅꯨꯡꯁꯤꯗ꯭ꯔꯕꯁꯨ, ꯅꯪꯅ ꯍꯌꯦꯡꯋꯥꯏ ꯅꯃꯥꯕꯨ ꯁꯣꯜꯂꯕ ꯀꯥꯟ, ꯅꯃꯥꯒꯤ ꯊꯧꯒꯜ ꯅꯤꯡꯊꯤꯅ ꯇꯧꯕꯤꯒꯗꯕꯅꯤꯀꯣ꯫ ꯅꯃꯥꯒꯤ ꯊꯧꯒꯜ ꯅꯤꯡꯊꯤꯅ ꯇꯧꯕꯤꯔꯕ ꯀꯥꯟ, ꯅꯪꯕꯨ ꯅꯃꯥꯅꯅꯦ ꯇꯥꯏꯕꯪꯄꯥꯟ ꯑꯁꯤꯕꯨ ꯎꯍꯟꯕꯤꯔꯛꯄꯒꯤꯗꯃꯛ ꯅꯃꯥꯒꯤ ꯂꯃꯟ ꯈꯔꯗꯪ ꯑꯣꯏꯔꯕꯁꯨ ꯅꯪꯅ ꯁꯤꯡꯕ ꯉꯝꯖꯒꯗꯧꯔꯤꯕꯅꯤ꯫ ꯑꯗꯨꯅꯅꯦ, ꯃꯤꯒꯤ ꯐꯠꯇꯕ ꯃꯇꯧ ꯇꯝꯕ ꯌꯥꯗꯦꯀꯣ, ꯏꯁꯨ ꯇꯣꯝꯕ꯫ ꯂꯥꯛꯑꯣ, ꯑꯩ ꯉꯥꯛꯇ ꯇꯨꯝꯒꯦ꯫ ꯅꯪꯕꯨ ꯑꯩꯅ ꯇꯨꯝꯂꯝꯗꯥꯏ ꯈꯨꯗꯤꯡꯒꯤ ꯋꯥꯔꯤ ꯍꯦꯛ ꯍꯦꯛ ꯂꯤꯕꯤꯗꯥꯏꯅꯦ?" "ꯍꯣꯏ ꯑꯕꯣꯛ, ꯑꯩ ꯑꯕꯣꯛ ꯇꯨꯝꯕ ꯁꯨꯝꯅꯕ ꯋꯥꯔꯤ ꯂꯤꯒꯦꯀꯣ꯫" ꯅꯤꯡꯊꯦꯝꯅ ꯃꯕꯣꯛ ꯊꯣꯏꯕꯤꯕꯨ ꯐꯨꯡꯒꯥ ꯋꯥꯔꯤ ꯂꯤꯕꯤꯗꯨꯅ ꯇꯨꯝꯕ ꯁꯨꯝꯕꯤꯔꯝꯃꯤ꯫ ꯅꯣꯡꯃ ꯁꯅꯝꯕꯤꯗꯨꯗꯤ ꯃꯅꯦꯝ ꯊꯣꯏꯕꯤꯒꯤ ꯆꯥꯛ ꯊꯤꯕꯤꯔꯤ꯫ ꯁꯅꯝꯕꯤꯗꯨꯗꯤ ꯆꯥꯛ ꯊꯤꯅ ꯊꯤꯅ ꯑꯀꯥꯝꯄꯦꯠ ꯈꯔꯁꯨ ꯃꯇꯣꯝꯇ ꯉꯥꯡꯂꯤ꯫ "ꯄꯨꯈꯝꯁꯤꯁꯨꯅꯦ, ꯗꯣꯛ ꯂꯥꯎꯅ ꯍꯦꯛꯇ ꯁꯨꯗꯠꯄ꯫ ꯀꯩꯝ ꯀꯥꯟꯅꯗꯕꯗꯅꯦ, ꯄꯪꯄꯤꯗ ꯄꯤꯖꯔꯒ ꯂꯣꯏꯔꯦ꯫ ꯌꯣꯈꯣꯠ ꯑꯃ ꯄꯥꯏꯔꯒꯅꯦ, ꯄꯣꯞ ꯂꯥꯎꯅ ꯍꯦꯛ ꯊꯣꯝꯂꯒꯅꯦ ꯍꯥꯠꯇꯣꯛꯄ꯫" ꯁꯣꯝꯗꯅ ꯊꯣꯏꯕꯤꯗꯨ ꯃꯧꯅ ꯉꯥꯡꯂꯤꯕꯗꯨ ꯇꯥꯔꯒ ꯃꯕꯨꯛꯅꯤꯡ ꯌꯥꯝꯅ ꯁꯣꯜꯂꯝꯃꯤ꯫ ꯊꯣꯏꯕꯤꯗꯨ ꯀꯞꯁꯨ ꯀꯞꯂꯤ꯫ "ꯑꯩꯕꯨ ꯀꯌꯥꯝ ꯀꯨꯏꯅ ꯌꯦꯠꯀꯗꯧꯔꯤꯕꯖꯥꯠꯅꯣ ꯅꯣꯏꯗ? ꯑꯗꯣ ꯑꯩ ꯍꯧꯖꯤꯛꯇꯤ ꯁꯤꯕ ꯌꯥꯔꯦꯗ꯫ ꯍꯤꯡꯂꯦꯅ ꯀꯔꯤꯁꯨ ꯀꯥꯟꯅꯕ ꯑꯣꯏꯗꯔꯦꯗ꯫ ꯉꯁꯤꯗꯤ ꯆꯥꯛꯂꯦꯟ ꯑꯁꯤꯃ ꯍꯔꯥꯎ ꯍꯔꯥꯎꯅ ꯆꯥꯔꯒ ꯍꯌꯦꯡꯗꯒꯤꯗꯤ ꯑꯩ꯫" ꯁꯣꯝꯗ ꯁꯅꯝꯕꯤꯅ, "ꯏꯆꯥ ꯐꯥꯎ ꯍꯦꯛ ꯅꯨꯡꯁꯤꯗꯦ ꯑꯋꯣꯏꯕ꯫ ꯍꯜꯂꯛꯇ꯭ꯔꯤꯕ ꯖꯥꯠꯂꯥ ꯃꯣꯏ ꯃꯄꯥ ꯃꯆꯥꯗꯨꯅ ꯍꯧꯖꯤꯛ ꯐꯥꯎꯕ? ꯃꯣꯏ ꯑꯅꯤꯗꯣ ꯍꯜꯂꯛꯇ꯭ꯔꯤꯉꯩꯁꯤꯗꯅꯦ ꯍꯅꯨꯕꯤꯁꯦ ꯆꯥꯛꯁꯦ ꯃꯌꯥꯁꯤꯗꯅꯦ ꯀꯤꯛ ꯅꯝꯁꯤꯜꯂꯒꯅꯦ ꯍꯥꯠꯇꯧꯔꯤꯕꯅꯤ꯫" ꯁꯅꯝꯕꯤꯗꯨ ꯊꯣꯏꯕꯤꯒꯤ ꯃꯅꯥꯛꯇ ꯆꯥꯛ ꯄꯨꯔꯒ ꯆꯪꯉꯛꯏ꯫ "ꯆꯥꯛꯁꯦ ꯄꯨꯁꯤꯜꯂꯛꯑꯦ, ꯍꯥꯕꯤꯔꯣ, ꯃꯤꯔꯦꯝ ꯌꯣꯠꯄꯤ꯫" ꯊꯣꯏꯕꯤꯗꯨ ꯁꯥꯎꯗꯦ꯫ "ꯀꯗꯥꯏ ꯀꯗꯥꯏ ꯑꯩꯒꯤ ꯆꯥꯛꯇꯣ? ꯁꯦ, ꯃꯈꯥꯗ ꯊꯝꯒꯦ꯫" ꯃꯧꯅ ꯆꯥꯛ ꯄꯨꯈꯝꯗꯨ ꯂꯩꯕꯥꯛꯇ ꯗꯣꯛ ꯂꯥꯎꯅ ꯀꯟꯅ ꯊꯝꯃꯤ꯫ ꯊꯣꯏꯕꯤꯒꯤ ꯆꯥꯛ ꯄꯨꯈꯝꯗ ꯌꯥꯎꯔꯤꯕ ꯃꯄꯪ ꯑꯃꯠꯇ ꯌꯥꯎꯗꯕ ꯏꯟꯁꯥꯡ ꯃꯍꯤꯗꯨ ꯂꯩꯕꯥꯛꯇ ꯅꯤꯛꯊꯣꯛꯂꯒ ꯇꯥꯏ꯫ ꯄꯨꯈꯝ ꯃꯌꯥꯒꯤ ꯂꯩꯕꯥꯛꯇꯨ ꯏꯟꯁꯥꯡ ꯃꯍꯤꯅ ꯂꯣꯏꯅ ꯆꯥꯈꯥꯏꯔꯦ꯫ ꯊꯣꯏꯕꯤꯗꯨ ꯐꯃꯨꯡꯗꯒꯤ ꯇꯞꯅ ꯀꯨꯝꯊꯔꯒ ꯐꯃꯥꯡꯗ ꯇꯞꯅ ꯐꯝꯂꯒ ꯆꯥꯛ ꯄꯨꯈꯝꯗꯨ ꯇꯞꯅ ꯂꯥꯝꯂꯒ ꯆꯤꯡꯁꯤꯜꯂꯦ꯫ ꯑꯗꯨꯒ ꯊꯣꯏꯕꯤꯗꯨ ꯆꯥꯛꯇꯨ ꯏꯟꯁꯥꯡ ꯃꯍꯤꯗꯨ ꯍꯩꯔꯒ ꯇꯞꯅ ꯇꯞꯅ ꯇꯣꯠꯂꯒ, "ꯆꯥꯛꯁꯦ ꯈꯔ ꯀꯜꯍꯟꯕꯔꯥ ꯃꯧ?" "ꯑꯗꯨꯃꯥꯏꯅ ꯇꯣꯀꯤ ꯇꯣꯀꯥ ꯌꯥꯝꯅꯅꯦ ꯍꯥꯎꯏ ꯍꯥꯎꯇꯤꯅ ꯊꯤꯗꯣꯏꯕ ꯑꯣꯏꯔꯗꯤ ꯆꯥꯛꯁꯦ ꯅꯌꯥꯁꯤꯗ꯫" ꯁꯅꯝꯕꯤꯅ ꯃꯅꯦꯝ ꯊꯣꯏꯕꯤꯒꯤ ꯆꯥꯛ ꯑꯀꯪꯕꯗꯨ ꯃꯈꯨꯠ ꯌꯦꯡꯅ ꯇꯥꯞ ꯂꯥꯎꯅ ꯈꯨꯕꯥꯛ ꯑꯃ ꯄꯥꯏꯔꯒ ꯃꯈꯨꯠ ꯑꯣꯏꯅ ꯃꯅꯦꯝ ꯊꯣꯏꯕꯤꯒꯤ ꯃꯉꯛꯁꯝꯒꯤ ꯃꯁꯝꯗꯨ ꯐꯣꯏꯔꯒ ꯆꯒꯪꯗꯨ ꯃꯌꯥꯗ ꯍꯟꯖꯤꯟ ꯍꯟꯖꯤꯟ ꯒꯤꯞ ꯒꯤꯞ ꯂꯥꯎꯅ ꯅꯝꯁꯤꯜꯂꯤ꯫ ꯅꯤꯡꯊꯤꯅ ꯐꯝꯕ ꯐꯥꯎꯕ ꯉꯝꯖꯗ꯭ꯔꯕ ꯊꯣꯏꯕꯤꯗꯨ ꯃꯃꯧ ꯅꯨꯄꯤꯅ ꯃꯌꯥꯗ ꯆꯒꯪ ꯅꯝꯁꯤꯟꯗꯨꯅ ꯃꯃꯤꯠ ꯃꯅꯥꯗꯨ ꯑꯣꯔꯣꯡ ꯑꯣꯔꯣꯡ ꯃꯄꯤ ꯑꯣꯔꯣꯡ ꯑꯣꯔꯣꯡ ꯇꯥꯅ ꯆꯥꯛꯇꯨ ꯑꯃꯨꯛ ꯀꯥꯝꯊꯣꯛ ꯑꯃꯨꯛ ꯌꯣꯠꯁꯤꯟ ꯌꯦꯡꯍꯩꯗꯕ ꯐꯤꯕꯝ ꯑꯃ ꯍꯥꯏꯕꯗꯨ ꯑꯣꯏꯔꯦ ꯃꯃꯧꯅ ꯊꯣꯏꯕꯤꯗ ꯇꯧꯔꯤꯕꯗꯨ꯫ ꯁꯅꯝꯕꯤꯅ, "ꯈꯪꯉꯕ꯭ꯔꯥ ꯅꯪ? ꯍꯣꯔꯦꯟ ꯅꯆꯥꯅꯨꯄꯥꯒꯤ ꯃꯥꯡꯗꯅꯦ ꯅꯆꯤꯟ ꯅꯌꯥ ꯀꯪꯂꯛꯂꯗꯤꯅꯦ ꯅꯪ ꯑꯩꯅꯅꯦ ꯍꯤꯡꯅ ꯐꯨꯝꯒꯗꯕꯅꯤ ꯈꯪꯉꯨ꯫" ꯊꯣꯏꯕꯤꯗꯨ ꯋꯥ ꯉꯥꯡꯕ ꯉꯝꯗꯦ꯫ ꯁꯅꯝꯕꯤꯅ ꯊꯣꯏꯕꯤꯗ ꯆꯒꯪ ꯅꯝꯁꯤꯜꯂꯕ ꯉꯥꯏꯍꯥꯛꯀꯤ ꯇꯨꯡꯅꯤ꯫ ꯊꯣꯏꯕꯤꯒꯤ ꯐꯃꯥꯡꯗ ꯆꯥꯛꯇꯣ ꯄꯨꯡꯆꯥꯏ ꯆꯥꯏꯅ ꯇꯥꯗꯨꯅ ꯂꯩꯔꯤꯕꯗꯨꯗ ꯊꯣꯏꯕꯤꯗꯨ ꯃꯃꯥꯏ ꯃꯄꯤꯠ ꯄꯤꯅ ꯏꯆꯣꯠ ꯆꯣꯠꯅ ꯆꯥꯛꯁꯤꯡꯗꯨ ꯃꯆꯥꯒ ꯃꯁꯨꯒ ꯍꯜꯂꯛꯇ꯭ꯔꯤꯉꯩ ꯈꯨꯟꯖꯤꯟꯕ ꯂꯥꯛꯅꯔꯤꯉꯩ ꯊꯣꯏꯕꯤꯒꯤ ꯀꯥꯒꯤ ꯊꯣꯡꯅꯥꯎꯗꯒꯤ ꯀꯅꯥꯒꯨꯝꯕ ꯃꯤꯑꯣꯏ ꯑꯃꯅ ꯇꯨꯃꯤꯟꯅ ꯌꯦꯡꯂꯝꯕꯗꯒꯤ ꯂꯣꯟꯅ ꯆꯦꯟꯈꯤꯕ ꯊꯣꯏꯕꯤꯅ ꯃꯃꯤ ꯃꯍꯥ ꯑꯣꯏꯅ ꯎꯍꯧꯏ꯫ ꯑꯗꯨꯕꯨ ꯊꯣꯏꯕꯤꯗꯨ ꯃꯤꯉꯣꯟꯗ ꯄꯣꯠꯂꯨꯝ ꯄꯤꯒꯗꯕꯒꯤ ꯁꯔꯨꯛ ꯁꯤꯈꯤꯕꯅ ꯍꯦꯟꯅ ꯐꯔꯦ ꯍꯥꯏꯅ ꯈꯟꯗꯨꯅ ꯆꯒꯪꯁꯤꯡꯗꯨ ꯊꯃꯣꯏ ꯁꯣꯛꯅ ꯍꯤꯛ ꯍꯤꯛ ꯂꯥꯎꯅ ꯀꯞꯇꯨꯅ ꯈꯨꯜꯂꯤ꯫ ꯉꯁꯤꯒꯤ ꯅꯨꯃꯤꯠ ꯑꯁꯤꯗꯒꯤ ꯊꯣꯏꯕꯤ ꯆꯥꯛ ꯏꯁꯤꯡ ꯅꯤꯡꯊꯤ ꯅꯨꯡꯉꯥꯏꯅ ꯆꯥꯈꯤꯗ꯭ꯔꯦ꯫ ꯅꯨꯃꯤꯠ ꯈꯔꯅꯤ ꯍꯧꯈ꯭ꯔꯦ, ꯊꯣꯏꯕꯤꯗꯨ ꯃꯁꯥ ꯌꯥꯝꯅ ꯁꯣꯟꯖꯤꯜꯂꯤ꯫ ꯅꯤꯡꯊꯦꯝꯗꯨ ꯃꯕꯣꯛ ꯊꯣꯏꯕꯤꯒꯤ ꯃꯅꯥꯛꯇ ꯐꯝꯂꯒ ꯁꯨꯃꯥꯡꯗ ꯋꯥꯔꯤ ꯁꯥꯔꯤ꯫ ꯇꯣꯝꯊꯤꯟꯗꯨ ꯁꯅꯥꯔꯦꯝꯕꯤꯒ ꯆꯥꯛ ꯆꯥꯔꯤ꯫ ꯇꯣꯝꯊꯤꯟꯗꯨ ꯁꯅꯥꯔꯦꯝꯕꯤꯒ ꯆꯥꯛ ꯆꯥꯔꯤ꯫ ꯇꯣꯝꯊꯤꯟꯅ, "ꯆꯥꯛꯁꯦ ꯌꯥꯝꯅ ꯀꯜꯂꯤꯀꯣ, ꯁꯤꯗꯤ ꯏꯃꯥ ꯆꯥꯕ ꯉꯝꯂꯔꯣꯏ꯫" "ꯏꯁ, ꯃꯥꯒꯤ ꯆꯥꯕ ꯌꯥꯅꯕ ꯆꯥꯛꯁꯦ ꯆꯐꯦꯠ ꯆꯐꯦꯠ ꯁꯨꯝ ꯄꯦꯜꯍꯜꯂꯒ ꯂꯩꯔꯗꯤ ꯑꯩꯈꯣꯏꯗꯤ ꯀꯔꯤ ꯆꯥꯎ ꯍꯥꯏꯔꯤꯅꯣ? ꯀꯔꯤ ꯋꯥꯉꯥꯡ ꯁꯉꯥꯡꯅꯣ ꯑꯗꯨꯗꯤ, ꯍꯥ? ꯏꯃꯥꯅ ꯆꯥꯛꯁꯦ ꯀꯌꯥꯝ ꯆꯐꯦꯠ ꯆꯐꯦꯠ ꯆꯥꯒꯦ, ꯍꯥ? ꯑꯁꯨꯛ ꯌꯥꯝꯅ ꯀꯟꯕ ꯆꯥꯛꯁꯤꯗꯤ ꯅꯪꯕꯨ ꯋꯥꯔꯛꯄ ꯉꯝꯗꯕ ꯅꯣꯏ ꯅꯃꯥꯒ ꯅꯄꯥꯒꯗꯨꯗꯅꯦ ꯄꯤꯖꯧꯁꯦ꯫ ꯅꯪꯅ ꯀꯔꯤ ꯅꯇꯤꯛ ꯂꯩꯗꯅ ꯏꯃꯥ ꯄꯥꯕꯒ ꯄꯜꯂꯒ ꯆꯩꯔꯤꯅꯣ ꯑꯩꯕꯨ, ꯍꯥ?" ꯅꯣꯡꯃ ꯅꯨꯃꯤꯗꯥꯡ ꯋꯥꯏꯔꯝ ꯑꯃꯅꯤ, ꯊꯣꯏꯕꯤꯗꯨ ꯊꯥꯕꯜ ꯐꯔꯕ ꯅꯨꯃꯤꯗꯥꯡꯗꯨꯗ ꯃꯥꯒꯤ ꯐꯛꯇꯨꯗ ꯍꯤꯞꯂꯤ꯫ ꯃꯣꯟ ꯃꯆꯥ ꯑꯃꯁꯨ ꯈꯥꯡꯂꯤ ꯊꯣꯏꯕꯤꯗꯨ꯫ ꯅꯤꯡꯊꯦꯝꯗꯨ ꯃꯕꯣꯛ ꯊꯣꯏꯕꯤꯒꯤ ꯃꯅꯥꯛꯇ ꯐꯝꯂꯤ꯫ ꯅꯤꯡꯊꯦꯝꯅ ꯃꯕꯣꯛꯇ, "ꯑꯕꯣꯛ꯫" ꯊꯣꯏꯕꯤꯗꯨ ꯏꯁꯣꯟ ꯁꯣꯟꯅ, "ꯍꯥꯎꯅꯦ, ꯏꯁꯨ ꯇꯣꯝꯕ꯫" "ꯑꯕꯣꯛ, ꯉꯁꯤꯁꯦ ꯀꯔꯤ ꯅꯨꯃꯤꯠꯅꯣ?" "ꯍꯥ, ꯉꯁꯤꯕꯨꯔꯣ?" ꯊꯣꯏꯕꯤꯗꯨ ꯍꯤꯞꯅ ꯍꯤꯞꯅ ꯈꯨꯕꯥꯛꯇꯨ ꯊꯦꯛꯂꯒ, "ꯉꯁꯤꯁꯦ ꯏꯉꯥꯒꯤ 14ꯅꯤ ꯄꯥꯟꯕꯅꯤ, ꯁꯒꯣꯜꯁꯦꯟ ꯅꯨꯃꯤꯠꯅꯤ꯫ ꯑꯗꯨꯒ ꯑꯇꯤꯌꯥꯗ ꯊꯣꯛꯂꯤꯕ ꯊꯥ ꯑꯁꯤꯅ 14ꯅꯤ ꯐꯥꯕꯒꯤ ꯆꯥꯎꯔꯤꯕꯅꯤ꯫" "ꯑꯕꯣꯛ, ꯅꯪ ꯀꯨꯏꯅ ꯍꯤꯡꯉꯨꯀꯣ꯫" ꯊꯣꯏꯕꯤꯗꯨ ꯇꯨꯃꯤꯟꯅ ꯃꯄꯤ ꯇꯩꯊꯣꯛꯂꯒ, "ꯍꯣꯏ, ꯍꯣꯏ, ꯀꯔꯤꯒꯤ ꯍꯤꯡꯗꯅꯤ? ꯏꯁꯨ ꯄꯥꯈꯪ ꯐꯥꯕ ꯉꯥꯏꯈꯤꯗꯧꯔꯤꯕꯅꯤ꯫" "ꯑꯗꯨꯗꯤ ꯏꯕꯣꯛ, ꯑꯩ ꯏꯕꯣꯛꯀꯤ ꯆꯥꯛ ꯄꯨꯔꯛꯀꯦ꯫ ꯏꯕꯣꯛꯀ ꯆꯥꯛ ꯄꯨꯟꯅ ꯆꯥꯁꯤꯀꯣ꯫" "ꯍꯣꯏ, ꯍꯣꯏ, ꯍꯣꯏ, ꯂꯧꯔꯨꯔꯣ, ꯂꯧꯔꯨꯔꯣ꯫ ꯑꯩ ꯏꯁꯨꯕꯨꯅꯦ ꯉꯥꯏꯔꯝꯃꯒꯦꯀꯣ꯫" ꯅꯤꯡꯊꯦꯝꯗꯨ ꯃꯕꯣꯛ ꯊꯣꯏꯕꯤꯒꯤ ꯆꯥꯛ ꯄꯨꯊꯣꯔꯛꯏ꯫ ꯊꯣꯏꯕꯤꯗꯨ ꯃꯁꯨ ꯅꯨꯄꯥ ꯅꯤꯡꯊꯦꯝꯒꯤ ꯆꯥꯛ ꯏꯟꯁꯥꯡ ꯃꯅꯝꯗꯨ ꯇꯥꯕꯗ ꯃꯄꯤ ꯏꯔꯥ ꯆꯦꯟꯅ ꯌꯦꯡꯂꯒ ꯃꯆꯤꯟꯗꯨ ꯂꯣꯟꯅ ꯇꯨꯃꯤꯟꯅ ꯌꯣꯠꯆꯔꯤ꯫ ꯅꯤꯡꯊꯦꯝꯅ, "ꯏꯕꯣꯛꯅ ꯄꯥꯝꯖꯕ ꯉꯥꯃꯨ ꯂꯩꯔꯧꯁꯨ ꯕꯥꯖꯤꯅ ꯍꯥꯞꯂꯝꯃꯤ꯫" "ꯌꯥꯝꯅ ꯍꯥꯎꯔꯅꯤꯗ ꯏꯁꯨꯒꯤ ꯆꯥꯛꯁꯦ꯫ ꯑꯗꯨ ꯏꯁꯨ ꯇꯣꯝꯕ, ꯆꯥꯛꯁꯦ ꯆꯥꯗ꯭ꯔꯤꯉꯩ ꯅꯪꯕꯨ ꯑꯕꯣꯛꯀꯤ ꯏꯁꯩ ꯑꯃꯠꯇ ꯁꯛꯎꯗꯅ꯫" "ꯑꯕꯣꯛ, ꯏꯁꯩꯗꯤ ꯆꯥꯛ ꯆꯥꯔꯒ ꯁꯛꯀꯦ꯫ ꯆꯥꯛ ꯍꯥꯟꯅ ꯆꯥꯈꯤꯁꯦ꯫" "ꯏꯁꯨꯒꯤ ꯏꯁꯩꯗꯣ ꯇꯥꯔꯒ ꯏꯁꯨꯅ ꯏꯟꯕ ꯆꯥꯛꯇꯣ ꯑꯩ ꯆꯥꯒꯗꯧꯔꯤꯕꯅꯤ꯫" "ꯑꯗꯨꯗꯤ ꯑꯕꯣꯛ, ꯑꯩ ꯑꯕꯣꯛ ꯄꯣꯕ ꯉꯝꯕ꯭ꯔꯥꯅ ꯌꯦꯡꯒꯦ꯫ ꯑꯕꯣꯛꯄꯨ ꯄꯣꯔꯒ ꯏꯁꯩꯗꯣ ꯁꯛꯀꯦ꯫" "ꯍꯥ? ꯀꯔꯤ ꯍꯥꯏꯕ? ꯑꯩ ꯍꯔꯥꯎꯔꯦ꯫ ꯏꯁꯨꯅ ꯑꯩ ꯄꯣꯕꯤꯗꯧꯔꯦ꯫ ꯏꯁꯨ ꯄꯥꯈꯪ ꯐꯥꯔꯦ꯫" ꯁꯨꯃꯥꯡꯗꯅꯤ ꯅꯤꯡꯊꯦꯝꯅ ꯁꯣꯜꯂꯕ, ꯄꯥꯡꯒꯜ ꯑꯃꯠꯇ ꯌꯥꯎꯗ꯭ꯔꯕ, ꯑꯔꯨꯝꯕꯒꯤ ꯁꯔꯨꯛ ꯑꯃꯠꯇ ꯌꯥꯎꯗ꯭ꯔꯕ ꯊꯣꯏꯕꯤꯕꯨ ꯅꯤꯡꯊꯦꯝꯅ ꯄꯣꯔꯒ ꯁꯨꯃꯥꯡꯗꯨ ꯀꯣꯏꯅ ꯆꯠꯂꯒ ꯅꯤꯡꯊꯦꯝꯅ, "ꯑꯕꯣꯛ, ꯀꯔꯤ ꯏꯁꯩ ꯁꯛꯎꯒꯦ?" "ꯍꯥ?" ꯊꯣꯏꯕꯤꯅ ꯃꯁꯨ ꯅꯤꯡꯊꯦꯝꯗ ꯃꯥꯒꯤ ꯁꯛꯍꯟꯅꯤꯡꯕ ꯏꯁꯩꯗꯨ ꯍꯥꯏꯔꯤ꯫ ꯅꯤꯡꯊꯦꯝꯗꯨ ꯃꯕꯣꯛꯇꯨ ꯄꯣꯔꯒ ꯃꯕꯣꯛꯀꯤ ꯄꯥꯝꯖꯕ ꯏꯁꯩꯗꯨ ꯁꯛꯂꯛꯏ꯫ "ꯆꯤꯡꯗ ꯁꯥꯠꯄꯤ ꯏꯉꯦꯜ ꯂꯩ, ꯆꯤꯡꯅꯗꯅ ꯀꯦꯟꯈꯤꯕ, ꯀꯂꯛꯏ, ꯀꯂꯛꯏꯗ꯫ ꯑꯩꯅ ꯀꯦꯟꯒꯦ ꯀꯦꯟꯗꯦꯗꯣ, ꯃꯥꯂꯪꯕꯅ ꯍꯨꯝꯕꯒꯤ ꯍꯥꯛ ꯀꯦꯟꯕꯅꯤꯅꯦ꯫" ꯅꯤꯡꯊꯦꯝꯒꯤ ꯃꯇꯨꯡꯒꯤ ꯃꯅꯪꯒꯟꯗꯒꯤ ꯃꯕꯣꯛ ꯊꯣꯏꯕꯤꯅ ꯇꯞꯅ ꯁꯣꯜꯂꯤ ꯁꯣꯜꯂꯤ, "ꯃꯥꯂꯪꯕ ꯑꯩꯁꯨ ꯀꯩꯗꯧꯗꯦ, ꯂꯩꯔꯥꯡ ꯃꯥꯅ ꯂꯩꯈꯣꯛ ꯂꯣꯏꯕꯒꯤ ꯀꯦꯟꯕꯅꯤꯗ, ꯀꯦꯟꯕꯅꯤꯗ꯫" ꯑꯔꯣꯏꯕꯒꯤ ꯁꯩꯍꯦꯛꯇꯨ ꯊꯣꯏꯕꯤꯅ ꯅꯤꯡꯊꯦꯝꯒꯤ ꯃꯅꯪꯒꯟꯗ ꯇꯞꯅ ꯉꯥꯡꯂꯝꯂꯒ ꯊꯣꯏꯕꯤꯗꯨ ꯇꯨꯃꯤꯟꯅ ꯂꯩꯈ꯭ꯔꯦ꯫ ꯊꯣꯏꯕꯤꯒꯤ ꯃꯃꯥꯏꯗꯨ ꯃꯁꯨ ꯅꯤꯡꯊꯦꯝꯒꯤ ꯃꯅꯪꯒꯟꯗ ꯇꯞ ꯉꯥꯊꯔꯛꯏ꯫ ꯊꯣꯏꯕꯤ ꯃꯃꯤꯠ ꯎꯏꯁꯤꯟꯈ꯭ꯔꯦ꯫ ꯅꯤꯡꯊꯦꯝꯗꯨ ꯃꯄꯤ ꯇꯥꯔꯛꯏ꯫ ꯅꯤꯡꯊꯦꯝꯗꯨ ꯍꯤꯛ ꯍꯤꯛ ꯂꯥꯎꯅ ꯀꯞꯄꯤ꯫ "ꯑꯕꯣꯛ, ꯑꯕꯣꯛꯁꯦ, ꯆꯥꯛ ꯆꯥꯛꯈꯨꯝ ꯑꯃꯠꯇꯗꯤ ꯆꯥꯈꯨꯑꯣ꯫ ꯑꯕꯣꯛ, ꯑꯩ ꯑꯕꯣꯛꯀꯤ ꯐꯛꯁꯤꯗ ꯇꯞꯅ ꯊꯝꯒꯦ꯫ ꯑꯕꯣꯛ, ꯅꯍꯥꯛ ꯐꯛꯁꯤꯗ ꯍꯤꯞꯄꯨꯀꯣ ꯑꯕꯣꯛ꯫ ꯑꯕꯣꯛ, ꯅꯪ ꯑꯩꯈꯣꯏꯗ ꯌꯥꯝꯅ ꯋꯥꯔꯧꯅ ꯆꯠꯂꯕ꯭ꯔꯣ? ꯑꯕꯣꯛꯀꯤ ꯂꯃꯟ ꯈꯖꯤꯛꯇ ꯐꯥꯎꯕ ꯅꯁꯨꯗ ꯁꯤꯡꯍꯜꯂꯝꯃꯨꯗ꯫ ꯑꯕꯣꯛ, ꯅꯪꯕꯨ ꯄꯨꯄꯨꯅ ꯀꯧꯔꯕ꯭ꯔꯣ? ꯄꯨꯄꯨꯅ ꯑꯕꯣꯛꯄꯨ ꯉꯥꯏꯗꯨꯅ ꯂꯩꯔꯕ꯭ꯔꯣ ꯑꯕꯣꯛ? ꯁꯦ ꯑꯕꯣꯛ, ꯍꯧꯒꯠꯂꯣ꯫ ꯑꯃꯨꯛꯇ ꯍꯧꯒꯠꯂꯣ ꯑꯕꯣꯛ꯫ ꯍꯧꯒꯠꯂꯣ ꯑꯕꯣꯛ꯫ ꯑꯁꯨꯝꯅ ꯄꯣꯛꯄꯗꯒꯤ ꯁꯤꯕ ꯐꯥꯎꯕ ꯅꯨꯡꯉꯥꯏꯕ ꯃꯁꯛ ꯈꯪꯈꯤꯗ꯭ꯔꯕ ꯊꯣꯏꯕꯤ ꯉꯁꯤꯗꯤ ꯇꯥꯏꯕꯪ ꯆꯤꯡꯖꯤꯜ ꯂꯣꯏꯔꯗꯨꯅ ꯇꯥꯏꯕꯪꯄꯥꯟ ꯊꯥꯗꯣꯛꯈꯤꯔꯝꯃꯤ꯫ ꯅꯣꯡꯃ ꯁꯅꯝꯕꯤꯅ ꯊꯣꯏꯕꯤꯕꯨ ꯆꯒꯪ ꯅꯝꯁꯤꯟꯕ ꯎꯍꯧꯕ ꯂꯩꯀꯥꯏꯒꯤ ꯑꯉꯥꯡ ꯑꯃꯅ ꯇꯣꯝꯊꯤꯟꯗ ꯄꯥꯎ ꯑꯗꯨ ꯇꯝꯂꯛꯄꯗꯒꯤ ꯇꯣꯝꯊꯤꯟꯗꯨ ꯃꯥꯒꯤ ꯁꯣꯔꯥꯠ ꯂꯣꯏꯕ ꯉꯥꯏꯔꯒ ꯃꯥꯒꯤ ꯅꯨꯄꯤ ꯁꯅꯝꯕꯤꯗꯨ ꯌꯥꯝꯅ ꯊꯤꯅ ꯐꯨꯔꯒ ꯇꯣꯝꯊꯤꯟꯗꯨ ꯃꯆꯥꯅꯤꯄꯥ ꯅꯤꯡꯊꯦꯝꯗꯨ ꯄꯨꯔꯒ ꯃꯐꯝ ꯈꯪꯗꯅ ꯆꯠꯈꯤꯔꯝꯃꯤ꯫ ꯁꯅꯝꯕꯤꯗꯨ ꯑꯉꯥꯎ ꯑꯐꯩꯗꯧꯅ ꯃꯐꯝ ꯈꯪꯗꯅ ꯃꯌꯨꯝꯗꯒꯤ ꯊꯣꯛꯈꯤꯕꯗꯒꯤ ꯉꯁꯤ ꯐꯥꯎꯕ ꯍꯟꯖꯤꯜꯂꯛꯈꯤꯗ꯭ꯔꯦ꯫ ꯊꯥ ꯈꯔꯒꯤ ꯃꯇꯨꯡ ꯁꯅꯝꯕꯤꯗꯨ ꯃꯌꯨꯝꯗꯒꯤ ꯊꯣꯛꯈꯤꯕꯗꯒꯤ ꯍꯜꯂꯛꯈꯤꯗ꯭ꯔꯦ ꯍꯥꯏꯕ ꯇꯣꯝꯊꯤꯟꯅ ꯄꯥꯎ ꯇꯥꯕꯗꯒꯤ ꯇꯣꯝꯊꯤꯟꯅ ꯁꯅꯝꯕꯤꯗꯨ ꯑꯇꯣꯞꯄꯗ ꯃꯌꯨꯝ ꯄꯥꯟꯈ꯭ꯔꯕꯣꯏ ꯈꯟꯗꯅ ꯃꯆꯥꯅꯨꯄꯥꯒ ꯃꯌꯨꯝꯗ ꯑꯃꯨꯛ ꯍꯜꯂꯛꯇꯨꯅ ꯃꯄꯥ ꯃꯆꯥ ꯄꯨꯟꯅ ꯆꯥꯎꯔꯕ ꯂꯧ ꯍꯤꯡꯒꯣꯜꯁꯤꯡꯗꯨ ꯁꯦꯟꯅꯗꯨꯅ ꯏꯪꯅ ꯆꯤꯛꯅ ꯅꯨꯡꯉꯥꯏꯅ ꯄꯥꯟꯈꯤꯔꯝꯃꯤ꯫ ꯑꯗꯨꯕꯨ ꯁꯅꯝꯕꯤꯗꯤ ꯑꯗꯨꯝ ꯍꯜꯂꯛꯈꯤꯗ꯭ꯔꯦ꯫ ꯊꯣꯏꯕꯤꯁꯨ ꯂꯥꯏꯔꯝꯂꯦꯟꯗ ꯃꯄꯨꯔꯣꯏꯕ ꯆꯥꯎꯕꯒ ꯌꯥꯝꯅ ꯅꯨꯡꯉꯥꯏꯅ ꯂꯩꯃꯤꯟꯅꯈꯤ꯫